Yaosang matamne holi ni ko ado ꯑꯩꯈꯣꯏꯒꯤ ꯍꯔꯥꯎ ꯀꯨꯝꯍꯩꯅꯤ ꯍꯥꯏꯔꯀꯥꯟꯗ ꯗ꯭ꯔꯤꯡꯛꯁ ꯇꯧꯕ ꯌꯨ ꯅꯨꯡ ꯊꯛꯄꯁꯤ ꯑꯗꯨꯝ ꯃꯌꯥꯝ ꯑꯃ ꯌꯥꯎꯏꯀꯣ ꯑꯗꯨꯒ ꯃꯗꯨꯒꯤ ꯐꯠꯇꯕ ꯏꯐꯦꯛ ꯍꯥꯏꯇꯥꯔꯦꯀꯣ ꯑꯃ ꯑꯣꯏꯅ ꯑꯩꯈꯣꯏꯒꯤ ꯊꯣꯛꯍꯟꯅꯤꯡꯗꯕ ꯏꯟꯁꯤꯗꯦꯟꯁ ꯃꯌꯥꯝ ꯑꯃ ꯊꯣꯛꯄꯗꯨ ꯑꯗꯨꯝ ꯃꯌꯥꯝ ꯑꯗꯨꯝ ꯊꯦꯡꯅꯔꯝꯒꯅꯤꯀꯣ ꯌꯨ ꯄꯤꯗꯒ ꯀꯩꯅꯣ ꯇꯧꯕꯗꯣ ꯃꯤ ꯐꯨꯅ ꯈꯣꯠꯅꯕ ꯇꯧꯔꯀꯥꯟꯗ ꯀꯩꯅꯣ ꯇꯧꯕ ꯈꯣꯠꯄ ꯃꯌꯥꯝ ꯑꯃ ꯌꯥꯎꯋꯦꯀꯣ ꯌꯨ ꯄꯤ ꯈꯛꯇꯪꯒꯤ ꯅꯠꯇꯦ ꯑꯇꯩ ꯑꯇꯩ ꯃꯐꯝ ꯇꯣꯉꯥꯟ ꯇꯣꯉꯥꯟꯕ ꯃꯌꯥꯝ ꯑꯃꯗꯁꯨꯀꯣ ꯑꯗꯣ ꯏꯚꯟ ꯑꯩꯉꯣꯟꯗꯁꯨ ꯅꯍꯥꯟ ꯐ꯭ꯔꯥꯏꯗꯦ ꯅꯨꯃꯤꯠꯇꯣ ꯍꯧꯖꯤꯛꯁꯦ ꯑꯩꯈꯣꯏꯒꯤ ꯀꯩꯅꯣ ꯑꯣꯏꯕꯅꯤꯅꯀꯣ ꯔꯝꯖꯥꯟ ꯑꯣꯏꯕꯅꯤꯅ ꯑꯩꯗꯣ ꯐꯥꯁꯇꯤꯡꯁꯨ ꯇꯧꯕ ꯑꯗꯨꯒ ꯂꯛꯀꯤꯂꯤ ꯅꯨꯃꯤꯠꯇꯣ ꯌꯥꯎꯁꯪꯒꯤꯅꯤ ꯅꯠꯇ꯭ꯔꯒ ꯁꯤꯗꯅ ꯍꯣꯂꯤ ꯍꯥꯏꯔꯦꯀꯣ ꯍꯣꯂꯤꯒꯤꯅꯤ ꯍꯥꯏꯔꯀꯥꯟꯗ ꯅꯣꯡꯃꯗꯣ ꯑꯩꯗꯣ ꯑꯣꯐ ꯐꯪꯕ ꯍꯥꯏꯇꯥꯔꯦ ꯑꯗꯨꯅ ꯑꯩꯈꯣꯏꯒꯤ ꯐ꯭ꯔꯥꯏꯗꯦ ꯄ꯭ꯔꯦꯌꯔꯗꯣ ꯖꯨꯃꯥ ꯅꯃꯥꯖ ꯍꯥꯏꯕꯗꯣ ꯑꯗꯨꯒꯤ ꯄ꯭ꯔꯦꯌꯔꯗꯣ ꯇꯧꯒꯦꯅ ꯆꯠꯄꯅꯦꯕ ꯑꯗꯨ ꯆꯠꯄ ꯀꯥꯟꯁꯤꯗ ꯏꯁꯤꯡ ꯑꯣꯏꯅ ꯀꯥꯞꯁꯟꯕꯤꯔꯛꯑꯦ ꯏꯁꯤꯡꯗꯣ ꯑꯁꯦꯡꯕ ꯏꯁꯤꯡ ꯑꯣꯏꯔꯤꯔꯥ ꯑꯣꯏꯗ꯭ꯔꯤꯔꯁꯨ ꯈꯪꯗꯦ ꯀꯣ ꯃꯆꯨ ꯀꯩꯀꯥꯕꯨꯗꯤ ꯌꯥꯎꯗꯦ ꯀꯥꯞꯁꯟꯕꯤꯔꯛꯑꯦ ꯑꯩꯁꯦ ꯕꯥꯏꯛꯇ ꯆꯠꯄꯅꯦ ꯑꯗꯣ ꯑꯩ ꯀꯥꯔꯗ ꯆꯠꯄꯁꯨ ꯆꯠꯍꯧꯗ꯭ꯔꯦ ꯑꯩꯁꯦ ꯕꯥꯏꯛꯇꯣ ꯑꯩꯅ ꯑꯅꯛꯄꯅꯤꯅ ꯐꯠꯂꯣꯟ ꯆꯠꯂꯒꯦꯅ ꯆꯠꯂꯨꯕꯅꯦ ꯑꯗꯣ ꯀꯥꯞꯁꯟꯕꯤꯔꯛꯑꯦ ꯑꯗꯨꯒ ꯑꯩꯁꯦ ꯁꯥꯎꯅꯤꯡꯃꯟꯗꯅ ꯈꯥꯝꯃꯦꯕꯀꯣ ꯍꯥꯏꯗꯤ ꯗ꯭ꯔꯦꯁ ꯁꯦꯠꯂꯤ ꯈꯣꯠꯂꯤꯗꯣ ꯍꯥꯏꯗꯤ ꯂꯥꯡꯒꯦ ꯈꯣꯠꯀꯦ ꯇꯧꯔ ꯆꯠꯄꯒꯤ ꯃꯑꯣꯡꯗꯨ ꯅꯠꯇꯦ ꯁꯦꯠꯂꯤꯕ ꯗ꯭ꯔꯦꯁꯇꯣ ꯍꯥꯏꯗꯤ ꯏꯆꯝ ꯆꯝꯕ ꯗ꯭ꯔꯦꯁ ꯑꯣꯏꯇꯥꯔꯒꯁꯨ ꯍꯥꯏꯗꯤ ꯂꯩꯗꯅꯀꯣ ꯃꯑꯣꯡꯗꯣ ꯍꯥꯏꯐꯦꯠ ꯆꯥꯎꯔꯥꯛꯄꯝꯗꯤ ꯑꯗꯨꯝ ꯈꯪꯉꯤꯗꯅꯀꯣ ꯑꯗꯣ ꯀꯩꯝ ꯌꯦꯡꯗꯅ ꯃꯥꯏ ꯀꯥꯞꯁꯜꯂꯛꯑꯦ ꯑꯩꯁꯤ ꯕꯥꯏꯛꯁꯦ ꯈꯥꯝꯃꯦ ꯅꯥꯀꯟꯗ ꯁꯥꯎꯅꯤꯡꯃꯟꯗꯅꯀꯣ ꯑꯗꯣ ꯄ꯭ꯔꯦꯌꯔ ꯇꯧ ꯆꯠꯄꯅꯤꯅ ꯐꯠꯇꯕ ꯏꯁꯤꯡ ꯀꯩꯀꯥ ꯑꯗꯨꯃꯥꯏꯅ ꯀꯥꯞꯁꯤꯟ ꯈꯣꯠꯆꯜꯂꯛꯄꯗꯣ ꯀꯔꯝꯕ ꯏꯁꯤꯡꯅꯣ ꯁꯦꯡꯉꯤꯔꯥ ꯁꯦꯡꯗ꯭ꯔꯤꯔꯥ ꯑꯐꯕ ꯏꯁꯤꯡ ꯀꯩꯅꯣꯁꯨ ꯈꯪꯗꯦꯕꯀꯣ ꯑꯗꯣ ꯑꯗꯨꯅ ꯀꯥꯏꯗꯩ ꯂꯧꯔꯛꯏꯕ ꯏꯁꯤꯡꯅꯣ ꯀꯩꯅꯣꯁꯨ ꯈꯪꯗꯦ ꯍꯣꯏ ꯂꯩꯈꯣꯝ ꯂꯩꯅꯥꯡ ꯊꯣꯛꯄ ꯑꯗꯨꯒꯨꯝꯕꯗꯨꯗꯤ ꯅꯠꯇꯕ ꯑꯣꯏꯇꯥꯔꯁꯨ ꯁꯣꯔꯁꯇꯨ ꯈꯪꯗꯕꯅꯤꯅ ꯑꯩꯅ ꯑꯗꯨꯒꯤ ꯐꯨꯔꯤꯠ ꯈꯣꯡꯒ꯭ꯔꯥꯎꯗꯨ ꯁꯦꯠꯂꯀꯥꯟꯗ ꯑꯃꯨꯛ ꯄ꯭ꯔꯦꯌꯔ ꯇꯧꯕꯗꯨ ꯌꯥꯗꯦꯕꯀꯣ ꯑꯁꯦꯡꯕ ꯁꯦꯠꯀꯗꯕꯅꯤ나 ꯑꯗꯩ ꯁꯥꯎꯅꯤꯡꯃꯟꯗꯅ ꯒꯥꯔꯤꯁꯦ ꯈꯥꯝꯃꯦ ꯑꯩꯒꯤ ꯕꯥꯏꯛꯁꯦ ꯈꯥꯝꯃ ꯂꯩꯕꯁꯤꯗ ꯅꯨꯄꯥ ꯑꯩꯈꯣꯏꯗꯤ ꯈꯤꯇꯪ ꯁꯤꯅꯤꯌꯔ ꯑꯣꯏꯕ ꯅꯨꯄꯥ ꯑꯃ ꯆꯪꯁꯤꯜꯂꯦ ꯀꯩꯗꯧꯔꯒꯦ ꯁꯤꯅꯦꯕ ꯑꯩꯅ ꯁꯤ ꯅꯣꯏ ꯁꯥꯟꯅꯐꯝ ꯊꯣꯛꯄꯗꯨ ꯁꯥꯟꯅꯧ ꯑꯗꯣ ꯁꯨꯃꯥꯏꯅ ꯃꯤ ꯂꯝꯕꯤ ꯆꯠꯂꯤꯕ ꯃꯤꯁꯤꯗ ꯀꯅꯥꯅꯣ ꯀꯩꯅꯣ ꯈꯪꯗꯦ ꯅꯣꯏ ꯁꯨꯃꯥꯏꯅ ꯀꯥꯞꯁꯤꯜꯂꯤꯁꯦ ꯀꯩꯒꯤꯅꯣ ꯁꯤꯅꯦꯕꯀꯣ ꯑꯗꯨꯃꯥꯏ ꯍꯥꯏꯕ ꯚꯥꯏ ꯑꯗꯨꯗꯤ ꯅꯪꯒꯤ ꯅꯔꯥꯟꯅꯦ ꯃꯥ ꯍꯥꯏꯕ ꯑꯩꯅ ꯀꯃꯥꯏꯅ ꯑꯩꯒꯤ ꯏꯔꯥꯟ ꯑꯣꯏꯗꯣꯏꯅꯣ ꯍꯥꯏꯕ ꯑꯗꯣ ꯍꯣꯂꯤꯅꯤ ꯁꯥꯟꯅꯔꯤꯁꯤꯗ ꯂꯥꯛꯑꯗꯤ ꯑꯗꯨꯃꯥꯏꯅ ꯀꯥꯞꯁꯤꯜꯂꯛꯄ ꯇꯥꯕꯅꯤ ꯑꯩꯅ ꯅꯪ ꯅꯣꯏ ꯁꯥꯟꯅꯐꯝ ꯊꯣꯛꯄ ꯁꯥꯟꯅꯧ ꯅꯣꯏ ꯃꯔꯤ ꯃꯉꯥ ꯁꯥꯟꯅꯔꯤꯕ ꯃꯉꯥ ꯇꯔꯥ ꯁꯥꯟꯅꯔꯤꯗꯨ ꯁꯥꯟꯅꯧ ꯑꯗꯣ ꯀꯗꯥꯏꯗ ꯆꯠꯂꯤꯅꯣ ꯀꯩꯗꯧꯔꯤꯅꯣ ꯈꯪꯗꯦ ꯀꯥꯞꯁꯤꯟꯕꯁꯤ ꯆꯨꯝꯒꯗ꯭ꯔꯥ ꯁꯤꯅꯦꯕꯀꯣ ꯑꯗꯨꯃꯥꯏꯅ ꯇꯧꯔ ꯑꯗꯩ ꯃꯥꯁꯨ ꯑꯃꯨꯛꯀꯀꯣ ꯑꯩꯁꯦ ꯊꯕꯛ ꯆꯠꯂꯤꯅꯤ ꯁꯨꯃꯥꯏꯅ ꯑꯩ ꯄ꯭ꯔꯦꯌꯔ ꯇꯧꯕ ꯆꯠꯄꯅꯤ ꯑꯗꯣ ꯁꯨꯃꯥꯏꯅ ꯀꯥꯞꯁꯤꯜꯂꯝꯕꯁꯤ ꯑꯩ ꯍꯧꯖꯤꯛ ꯂꯤꯠꯄ ꯌꯥꯔꯣꯏ ꯑꯃꯨꯛ ꯆꯦꯟꯖ ꯇꯧꯔꯨꯗꯗꯤ ꯌꯥꯔꯔꯣꯏ ꯍꯥꯏꯔꯦ ꯑꯗ ꯃꯥꯁꯨ ꯅꯨꯡꯗꯤ ꯅꯨꯡꯉꯥꯏꯇ꯭ꯔꯦꯀꯣ ꯑꯗꯨ ꯈꯪꯗꯕꯩꯅꯤ ꯍꯣꯏ ꯁꯥꯎꯒꯅꯨ ꯇꯧꯔ ꯀꯣꯟꯅꯕꯨꯗꯤ ꯍꯥꯏ ꯑꯗ ꯆꯦꯟꯖ ꯇꯧꯔ ꯑꯃꯨꯛ ꯆꯠꯂꯦ ꯑꯗꯨ ꯁꯨꯃꯥꯏꯅ ꯂꯩꯔꯦ ꯋꯥꯔꯤꯁꯦ ꯑꯗꯨꯒ ꯁꯤ ꯃꯇꯥꯡꯁꯤꯗ ꯑꯩꯅ ꯍꯥꯏꯅꯤꯡꯕꯅꯀꯣ ꯑꯩꯈꯣꯏꯒꯤ ꯌꯨ ꯊꯛꯄꯩ ꯃꯇꯥꯡꯁꯤꯗꯀꯣ ꯃꯤ ꯏꯆꯤꯜ ꯏꯅꯥꯎ ꯃꯌꯥꯝꯁꯦ ꯀꯃꯥꯏꯅ ꯂꯩꯒꯦꯗ ꯑꯩꯈꯣꯏꯒꯤ ꯂꯤꯃꯤꯠ ꯍꯥꯏꯕ ꯑꯃ ꯂꯩ ꯍꯥꯏꯗꯤ ꯂꯤꯃꯤꯠ ꯈꯪꯅ ꯊꯛꯑꯗꯤ ꯑꯗꯨ ꯑꯗꯥ ꯀꯥꯏꯅ ꯑꯦꯛꯁꯄ꯭ꯂꯦꯅꯦꯁꯟꯁꯦ ꯑꯗꯨꯝ ꯇꯣꯉꯥꯟ ꯇꯣꯉꯥꯟꯅ ꯄꯤꯕ ꯑꯗꯨꯝ ꯃꯌꯥꯝ ꯑꯃ ꯌꯥꯎꯋꯦꯀꯣ ꯑꯗꯨꯕꯨ ꯇꯁꯦꯡꯅꯃꯛ ꯍꯥꯏꯇꯥꯔꯒꯗꯤ ꯁꯤꯗꯩꯗ ꯁꯦꯐ ꯂꯤꯃꯤꯠ ꯍꯥꯏꯕ ꯑꯃ ꯂꯩꯇꯦꯕ ꯑꯩꯅ ꯃꯃꯥꯡꯒꯤ ꯚꯤꯗꯤꯑꯣꯗꯁꯨ ꯍꯥꯏꯕꯗꯣ ꯑꯩꯈꯣꯏꯒꯤ ꯗꯤꯔꯦꯛꯇꯔ ꯁꯥꯔꯅ ꯏꯕ ꯂꯥꯏꯔꯤꯛ ꯑꯃ ꯂꯤꯚꯔ ꯗꯤꯖꯤꯁꯀ ꯃꯔꯤ ꯂꯩꯅꯕꯀꯣ ꯑꯗꯨꯒꯨꯝꯕꯒꯤ ꯃꯇꯥꯡꯗ ꯏꯕ ꯂꯥꯏꯔꯤꯛ ꯑꯃ ꯑꯩꯅ ꯄꯥꯏ ꯍꯥꯏꯕꯗꯣ ꯑꯗꯨꯗꯁꯨ ꯑꯗꯨꯝ ꯃꯦꯟꯁꯟ ꯇꯧꯋꯦ ꯁꯥꯔꯅꯀꯣ ꯀꯃꯥꯏꯅ ꯍꯥꯏꯒꯦꯗ ꯗꯦꯔ ꯑꯥꯔ ꯅꯣ ꯌꯨꯅꯤꯚꯔꯁꯦꯜꯂꯤ ꯄ꯭ꯔꯦꯁꯀ꯭ꯔꯥꯏꯕഡ് ꯁꯦꯐ ꯂꯤꯃꯤꯠꯁ ꯑꯣꯐ ꯗ꯭ꯔꯤꯡꯀꯤꯡ ꯐꯣꯔ ꯑꯦꯅꯤ ꯒꯤቨꯟ ꯏꯟꯗꯤꯕꯤꯖꯨꯋꯦꯜ ꯀꯣ ꯑꯗꯨ ꯁꯨꯃꯥꯏꯅ ꯍꯥꯏꯗꯤ ꯁꯦꯐ ꯂꯤꯃꯤꯠ ꯑꯣꯏꯕ ꯍꯥꯏꯕ ꯑꯃ ꯂꯩꯇꯦꯕ ꯇꯁꯦꯡꯅ ꯍꯥꯏꯇꯥꯔꯒꯗꯤ ꯃꯁꯤ ꯀꯔꯤꯒꯤꯅꯣ ꯍꯥꯏꯕ ꯀꯥꯟꯗ ꯊꯛꯑꯀꯥꯟꯁꯤꯗꯩꯗ ꯉꯁꯤ ꯈꯤꯇꯪ ꯊꯛꯄꯅꯤ ꯍꯥꯏꯔꯦꯀꯣ ꯑꯗꯨꯒ ꯈꯔ ꯂꯩꯔꯒꯁꯨ ꯑꯃꯨꯛ ꯊꯛꯀꯅꯤ ꯑꯗꯨꯒꯤ ꯍꯩꯅꯕꯤꯗꯨꯃ ꯑꯗꯨꯝ ꯂꯥꯛꯀꯗꯣꯏꯅꯤꯅ ꯑꯗꯨꯅ ꯃꯔꯝ ꯑꯣꯏꯔꯀꯥꯟꯗ ꯂꯣꯡ ꯇꯥꯔꯝꯗ ꯌꯦꯡꯉꯛꯄ ꯀꯥꯟꯗ ꯁꯦꯐ ꯑꯣꯏ ꯑꯗꯨ ꯑꯗꯥ ꯀꯣ ꯑꯗꯨꯃꯥꯏꯅ ꯀꯩꯝ ꯂꯩꯇꯦꯕ ꯇꯁꯦꯡꯅ ꯍꯥꯏꯇꯥꯔꯒꯗꯤ ꯑꯦꯜꯀꯣꯍꯣꯜ ꯀꯣꯖꯦꯁ ꯗꯥꯏꯔꯦꯛ ꯏꯟꯖꯨꯔꯤ ꯇꯨ ꯂꯤቨꯔ ꯁꯦꯜꯁ ꯂꯤꯗꯤꯡ ꯇꯨ ꯁꯦꯜ ꯗꯦꯠ ꯑꯗꯨꯒ ꯂꯣꯡ ꯇꯝꯗ ꯊꯛꯂꯛꯑ ꯇꯥꯔꯀꯥꯟꯗꯗꯤꯀꯣ ꯑꯗꯨꯒ ꯀ꯭ꯋꯥꯟꯇꯤꯇꯤꯒꯁꯦ ꯈꯔ ꯌꯥꯝꯅꯒ ꯊꯛꯆꯟ ꯈꯣꯠꯆꯟꯕ ꯀꯥꯟꯁꯤꯗꯩꯗ ꯑꯩꯈꯣꯏꯒꯤ ꯑꯦꯜꯀꯣꯍꯣꯂꯤꯛ ꯍꯦꯄꯥꯇꯥꯏꯇꯤꯁ ꯀꯥꯏꯅ ꯊꯣꯛꯑꯀꯥꯟꯗ ꯌꯥꯝꯅ ꯑꯩꯈꯣꯏꯒꯤ ꯀꯩ ꯍꯥꯏꯇꯥꯔꯦ ꯃꯤꯁꯤ ꯁꯤꯍꯟꯕ ꯌꯥꯕꯀꯣ ꯑꯗꯨꯒꯤ ꯀꯟꯗꯤꯁꯟ ꯐꯥꯎꯕꯗ ꯑꯗꯨꯝ ꯊꯣꯛꯄ ꯌꯥꯏ ꯍꯥꯏꯕꯗꯣ ꯑꯩꯅ ꯃꯃꯥꯡꯒꯤ ꯚꯤꯗꯤꯑꯣ ꯍꯥꯟꯅ ꯃꯃꯥꯡꯗꯒ ꯁꯦꯝꯈꯤꯕꯁꯨ ꯑꯗꯨꯝ ꯌꯥꯎꯕꯅꯦ ꯑꯗꯨꯃꯥꯏꯅ ꯂꯩꯌꯦꯕꯀꯣ ꯑꯗꯩ ꯑꯇꯣꯞꯄ ꯈꯔ ꯑꯃꯅ ꯑꯃꯨꯛꯀ ꯑꯩꯈꯣꯏꯒꯤ ꯋꯥꯏꯟꯒꯨꯝꯕ ꯊꯛꯄ ꯈꯣꯠꯄꯒꯤ ꯁꯦ ꯑꯗꯨꯝ ꯋꯥꯏꯟꯗꯤ ꯀꯩꯁꯨ ꯀꯥꯏꯗꯦ ꯀꯥꯏꯅ ꯑꯗꯨꯝ ꯈꯟꯕꯁꯨ ꯌꯥꯎꯋꯦꯀꯣ ꯕꯠ ꯑꯗꯨꯕꯨ ꯋꯥꯏꯟꯒꯤ ꯃꯇꯥꯡꯁꯤꯗꯁꯨ ꯀꯃꯥꯏꯅ ꯂꯩꯒꯦ ꯍꯥꯏꯔ ꯀꯥꯟꯗ ꯍꯣꯏ ꯑꯦꯜꯀꯣꯍꯣꯜꯒꯤꯁꯨ ꯍꯥꯏꯗꯤ ꯄꯣꯠ ꯑꯃ ꯂꯩ ꯇꯥꯔꯒꯗꯤ ꯈꯖꯤꯛꯇꯪ ꯀꯥꯟꯅꯕ ꯅꯠꯇ꯭ꯔꯒ ꯃꯥꯒꯤ ꯀꯥꯟꯅꯗꯕ ꯑꯗꯨꯃꯥꯏꯅ ꯄ꯭ꯂꯁ ꯃꯥꯏꯅꯁ ꯂꯣꯏ ꯂꯩꯗꯣꯏꯅꯦꯕ ꯕꯠ ꯗ ꯊꯤꯡ ꯏꯁ ꯋꯥꯠ ꯋꯤ ꯑꯥꯔ ꯒꯣꯏꯡ ꯇꯨ ꯁꯤ ꯏꯁ ꯋꯤ ꯑꯥꯔ ꯒꯣꯏꯡ ꯇꯨ ꯀꯝꯄꯤꯌꯔ ꯗ ꯒꯨꯗꯁ ꯑꯦꯟ ꯕꯦꯗꯁ ꯀꯣ ꯑꯐꯕꯁꯤꯡ ꯅꯠꯇ꯭ꯔꯒ ꯑꯗꯨꯒ ꯐꯠꯇꯕꯁꯤꯡ ꯑꯅꯤꯗꯨ ꯀꯝꯄꯤꯌꯔ ꯇꯧꯔꯀꯥꯟꯗꯅꯦꯕ ꯑꯩꯈꯣꯏꯅ ꯀꯩꯒꯨꯝꯕ ꯊꯕꯛ ꯑꯃ ꯇꯧꯗꯣꯏꯁꯦ ꯑꯗꯣ ꯑꯦꯜꯀꯣꯍꯣꯜꯒꯤ ꯅꯠꯇ꯭ꯔꯒ ꯋꯥꯏꯟꯒꯤ ꯃꯇꯥꯡꯁꯤꯗ ꯀꯃꯥꯏꯅ ꯂꯩꯒꯦꯗ ꯗ ꯁ꯭ꯃꯣꯜ ꯕꯦꯅꯤꯐꯤꯠꯁ ꯑꯣꯐ ꯔꯦꯗ ꯋꯥꯏꯟ ꯅꯤꯌꯔꯂꯤ always get overridden by the direct toxic effects of alcohol content in it ꯍꯥꯏꯗꯤ ꯋꯥꯏꯟ ꯍꯥꯏꯁꯤ ꯁꯤꯗ ꯑꯦꯜꯀꯣꯍꯣꯜ ꯌꯥꯎꯔꯤꯅꯤꯗꯅꯀꯣ ꯍꯥꯏꯗꯤ ꯒ꯭ꯔꯦꯞꯁꯇꯒꯤ ꯁꯨꯡꯕꯅꯤ ꯑꯗꯨꯗꯒꯤ ꯁꯨꯡꯕꯅꯤ ꯍꯥꯏꯇꯥꯔꯁꯨ ꯑꯦꯜꯀꯣꯍꯣꯜꯒꯤ ꯀꯩꯅꯣꯗꯣ ꯀꯟꯇꯦꯟꯗꯣ ꯌꯥꯎꯔꯤꯅꯦꯕ ꯇꯣꯉꯥꯟ ꯇꯣꯉꯥꯟꯕ ꯄꯔꯁꯦꯟꯇꯦꯖꯇ ꯑꯗꯨꯗꯨꯅ ꯃꯥꯒꯤ ꯉꯁꯥꯏꯒꯤ ꯈꯖꯤꯛꯇꯪ ꯀꯥꯟꯅꯕ ꯏꯐꯦꯛ ꯀꯥꯟꯅꯕ ꯍꯥꯏꯔꯀꯥꯟꯗ ꯊꯛꯄ ꯑꯃꯨꯛ ꯍꯧꯔꯨꯅꯤꯀꯣ ꯍꯥꯟꯅ ꯊꯛꯑꯝꯗꯕ ꯃꯤꯁꯨ ꯑꯗꯣ ꯍꯥꯏꯗꯤ ꯉꯁꯥꯏꯒꯤ ꯃꯥꯒꯤ ꯀꯥꯟꯅꯗꯕ ꯍꯥꯏꯗꯤ ꯑꯦꯜꯀꯣꯍꯣꯜꯒꯤ ꯕꯦꯗ ꯏꯐꯦꯛꯁꯤꯡꯗꯣ ꯑꯗꯨꯅ ꯐꯠꯇꯕꯁꯤꯡꯗꯨꯅ ꯍꯦꯟꯗꯣꯏꯅꯦꯕ ꯈꯖꯤꯛ ꯈꯔ ꯁꯝꯅ ꯍꯥꯏꯔꯀꯥꯟꯗ ꯀꯅꯥꯒꯨꯝꯕꯅ ꯍꯥꯏꯕ ꯑꯩꯈꯣꯏꯒꯤ ꯁꯔꯀꯨꯂꯦꯁꯟꯗ ꯕ꯭ꯂꯗ ꯁꯔꯀꯨꯂꯦꯁꯟꯗ ꯃꯇꯦꯡ ꯄꯥꯡꯉꯤ ꯑꯗꯨ ꯀꯥꯏꯅ ꯇꯧꯗꯅ ꯈꯟꯕ ꯌꯥꯏꯑꯕ ꯕꯠ ꯑꯗꯨꯒꯤ ꯄꯣꯠꯇꯣ ꯃꯗꯨꯗꯒꯤ ꯃꯥꯒꯤ ꯑꯃꯥꯡꯕ ꯍꯥꯏꯇꯥꯔꯦꯀꯣ ꯐꯠꯇꯕ ꯏꯐꯦꯛꯇꯨꯅ ꯌꯥꯝ ꯊꯤꯅ ꯍꯦꯜꯂꯦꯕ ꯑꯗꯨꯅ ꯃꯔꯝ ꯑꯣꯏꯔꯀꯥꯟꯗ ꯗꯦꯔ ꯏꯁ ꯅꯊꯤꯡ ꯂꯥꯏꯛ ꯑꯥꯏ ꯃꯤꯟ consuming alcohol at any level ko in any amount ko
aduga no matter what type of alcohol you are consuming ko adum afaba haibasima leiteba isam samna haira kanda aduni ade atopa yamna interesting oiba incidents mu share tawgeba aiga friend hai tare ko lanana khanbi ni ko cham cham friend ne nupi ne ada ma se aina no ma kai tawge hai kanda ai gi dadi khoigi kanu mu se leite dana ko haidi alcohol kai ka se leitabani na ai gi fridge da no ma Fanta leiba ko adu do Fanta se hina tha oin haiba ko adu ma se thakta ai thakte so an carbonated drinks sing thakte adum aina haba ina kai gino hai kanda carbonated drinks in haksang da phattaba effects sing leiba khotpa adu no maram ora kanda ai yari ke avoid to khole and okay phare har kanda ising oin he ko adu ga chapot ke khasare manaba amani su yawe ko numse adu ma thakte adu chum na ko na te wari sana kanda khoi gi chaba thakpai matang ji wari sana kanda mana kai hai kanda wine de dum thai ko marak ta sinir aina haba ngasai nang health conscious atamna oi ki ban nang ngasai gi khoi gi Fanta kitang thakpa do madu phawada carbonated drinks hara kanda thakta ba se khoi gi wine de dum thai hai si kari chanari gi nang hai si bo sineba amai to incident so dum yawe habda ni sinau sing aduna thakpa haiba se masidaida kanna ba haiba pot ama phoba leite na dum hai gani ko safe oi ba limit adu ada amaina kem leite magi bad effects na adum magi khajik tang akhui gi minimal oina kana ba area khara da lei kana khan ba tarak su madu gi fatta effect na dum heli haiba deni thank you everyone